ꯍꯥꯏ ꯅꯨꯄꯤ, ꯇꯥꯔꯤꯕ꯭ꯔꯥ? ꯑꯌꯤꯡꯕꯤ! ꯑꯌꯤꯡꯕꯤ! ꯌꯦꯡꯉꯨꯅꯦ ꯃꯁꯤ꯫ ꯇꯥꯗꯦꯅꯦ ꯃꯁꯤ ꯅꯨꯄꯤꯁꯦ꯫ ꯑꯩꯅ ꯉꯁꯥꯏꯗꯒꯤ ꯀꯧꯔꯤꯕꯁꯦ ꯊꯋꯥꯒ ꯏꯁꯥ ꯁꯥꯗꯦꯕ ꯇꯧꯔꯤꯕꯁꯦ꯫ ꯑꯌꯤꯡꯕꯤ! ꯍꯥꯏ, ꯑꯌꯤꯡꯕꯤ! ꯍꯣꯏꯃꯥ, ꯈꯪꯉꯤ ꯍꯤꯡꯆꯥꯕꯧ! ꯀꯩꯅꯣ ꯑꯗꯨꯛ ꯌꯥꯝ ꯀꯟꯅ ꯀꯧꯔꯤꯗꯨꯕꯣ? ꯉꯥꯎꯔꯕ ꯈꯪꯗꯦꯅꯦ꯫ ꯌꯨꯝꯊꯪꯅꯕ ꯃꯤꯁꯤꯡꯅ ꯇꯥꯈ꯭ꯔꯒ ꯑꯩꯕꯨ ꯅꯥ ꯇꯥꯊꯤꯕ ꯃꯥꯟꯈꯤꯔꯣꯏꯗ꯭ꯔꯣ? ꯇꯞꯅ ꯑꯗꯨꯝ ꯀꯧꯔꯁꯨ ꯌꯥꯕꯁꯤꯕꯨ ꯏꯁꯩꯒꯤ ꯃꯨꯠꯀ ꯂꯣꯡ ꯈ꯭ꯔꯥ ꯍꯦꯛ ꯂꯣꯡꯉꯦ ꯑꯋꯣꯏꯕ꯫ ꯀꯔꯤꯒꯤ ꯃꯨꯠ? ꯅꯪꯅꯦ ꯉꯁꯤꯅꯦ ꯑꯩꯒꯤ ꯊꯥꯎ ꯇꯩꯕ ꯂꯤꯆꯩꯗꯨꯅꯅꯦ ꯅꯝꯌꯥꯡꯗꯨꯗꯅꯦ ꯗꯝ ꯗꯝ ꯁꯥꯟꯗꯔꯛꯇꯅ ꯉꯁꯤ ꯁꯣꯏꯔꯣꯏꯍꯦ꯫ ꯍꯩꯃꯥ, ꯑꯩꯈꯣꯏ ꯇꯥꯃꯣꯁꯤꯗꯤ ꯇꯜꯂꯤꯍꯦ ꯌꯥꯝꯅ꯫ ꯃꯤ ꯌꯨꯝꯂꯣꯟꯅꯕꯁꯤꯡꯒꯤ ꯃꯃꯥꯡꯗ ꯏꯀꯥꯏꯖꯗ꯭ꯔꯣ ꯈꯪꯗꯦꯃꯦ꯫ ꯇꯧꯔꯤꯁꯤ ꯌꯦꯡꯉꯨꯕ ꯃꯁꯦ꯫ ꯑꯩꯁꯦ ꯉꯥꯏꯍꯥꯛꯇꯪ ꯁꯥꯎꯖꯕꯁꯤꯗꯅꯦ ꯁꯥꯎꯐꯝꯒ ꯈꯪꯕ ꯅꯨꯄꯤ ꯅꯠꯇꯦꯕ ꯃꯁꯦ꯫ ꯑꯩꯅ ꯑꯃ ꯉꯥꯡꯅꯤ, ꯃꯥꯅ ꯑꯃ ꯈꯨꯝꯃꯛꯀꯅꯤ꯫ ꯁꯤꯗꯕꯨ ꯑꯩꯕꯨ ꯑꯁ! ꯑꯗꯣ ꯑꯩꯁꯨ ꯈꯪꯉꯦꯕ ꯇꯥꯃꯣꯅ ꯑꯩ ꯀꯌꯥꯝ ꯅꯨꯡꯁꯤ ꯍꯥꯏꯕꯗꯣ꯫ ꯏꯁꯨꯡ ꯂꯥꯡꯒꯤꯗꯃꯛꯇ ꯅꯠꯇ꯭ꯔꯣ? ꯇꯥꯃꯣꯅ ꯊꯥꯏꯅ ꯅꯨꯃꯤꯗꯥꯡ ꯑꯃ ꯑꯩ ꯌꯨꯝꯕ ꯂꯥꯛꯄꯗ ꯑꯩꯈꯣꯏ ꯀꯥꯔꯨꯕꯤꯅ ꯆꯤꯛꯇꯣꯏ ꯀꯣꯏꯇꯥꯟ ꯇꯥꯟꯅꯕꯗ ꯑꯩꯈꯣꯏ ꯑꯃꯥꯡꯁꯪꯗ ꯇꯥꯁꯤꯟꯕꯗꯣ꯫ ꯀꯌꯥꯗꯨꯅ ꯌꯦꯡꯉꯨꯅꯦ ꯃꯁꯦ꯫ ꯀꯗꯥꯏꯗꯒꯤ ꯋꯥꯔꯤꯅꯣ ꯃꯥꯅ ꯍꯧꯖꯤꯛꯇ ꯑꯃꯨꯛ ꯀꯣꯊꯣꯔꯛꯂꯤꯕꯁꯤꯅ? ꯅꯣꯡꯃ ꯑꯃꯁꯨ ꯑꯩꯈꯣꯏ ꯌꯦꯅꯈꯥꯗ ꯑꯩ ꯂꯨꯝꯃꯒ ꯂꯩꯔꯤꯉꯩꯗ ꯑꯩꯅ ꯏꯔꯣꯟꯕꯒꯤ ꯃꯣꯔꯣꯛ ꯃꯆꯨꯝ ꯍꯩꯖꯤꯜꯂꯨꯕꯒꯤ ꯉꯥꯎꯔꯒ ꯆꯦꯟꯈꯤꯕꯗ ꯑꯩꯈꯣꯏ ꯄꯨꯈ꯭ꯔꯤꯗ ꯂꯣꯡꯁꯤꯟꯕꯗꯣ꯫ ꯑꯗꯒꯤ ꯑꯍꯤꯡ ꯅꯣꯡꯌꯥꯏ ꯑꯃꯗ ꯖꯤꯡꯒꯗ ꯂꯩꯇꯨꯝꯅ ꯊꯣꯝꯃꯛꯄꯒꯤꯁꯨ ꯑꯩꯈꯣꯏ ꯏꯕꯨꯡ ꯑꯅꯤꯅ ꯅꯦꯠꯄꯒ ꯀꯥꯎꯕꯒ ꯇꯧꯕꯗ ꯅꯃꯥꯏꯗꯣ ꯈꯣꯏꯅ ꯆꯤꯛꯄ ꯃꯥꯟꯈꯤꯕꯗꯣ꯫ ꯍꯣ, ꯃꯇꯝꯗꯨꯗꯗꯤꯅꯦ ꯂꯥꯏꯔꯦꯝꯕꯤ ꯃꯥꯟꯈꯩ ꯐꯖꯔꯝꯃꯦ꯫ ꯍꯧꯖꯤꯛꯇꯤꯅꯦ ꯆꯨꯝ ꯌꯥꯡꯒꯪꯕꯤ, ꯆꯨꯝ ꯌꯥꯡꯒꯪꯕꯤ ꯈꯪꯉꯦꯗꯅ? ꯀꯔꯤ? ꯑꯩꯕꯨ ꯆꯨꯝ ꯌꯥꯡꯒꯪꯕꯤ ꯀꯥꯏꯅ? ꯑꯩ ꯂꯧꯗ꯭ꯔꯗꯤ ꯁꯤꯔꯅꯤꯅ ꯑꯩꯈꯣꯏ ꯊꯣꯡꯒꯥꯟꯒꯤ ꯌꯣꯡꯆꯥꯛ ꯄꯥꯝꯕꯤ ꯃꯆꯥꯗꯨꯗ ꯊꯧꯔꯤ ꯌꯥꯟꯒꯦ ꯇꯧꯕꯗꯒꯤ ꯇꯥꯔꯛꯇꯅ ꯅꯈ꯭ꯋꯥꯡꯒ ꯇꯦꯛꯈꯤꯕꯗꯣ, ꯑꯗꯨꯗꯒꯤ ꯏꯃꯥ ꯄꯥꯕꯨꯡꯅ ꯑꯩꯕꯨ ꯁꯤꯟꯅꯕꯤꯔꯛꯈꯤꯕ ꯅꯠꯇ꯭ꯔꯣ? ꯑꯩꯁꯨ ꯌꯥꯅꯤꯡꯗ ꯌꯥꯅꯤꯡꯗ ꯇꯥꯃꯣꯒꯤ ꯃꯣꯇꯣꯔ ꯁꯥꯏꯀꯜ ꯆꯤꯗꯦꯛꯄꯤꯗꯨꯗ ꯑꯩꯅ ꯊꯧꯔꯒ ꯇꯥꯃꯣꯅ ꯃꯅꯤꯡꯗ ꯇꯣꯡꯉꯒ ꯅꯨꯡꯁꯤ ꯄꯟꯊꯨꯡ ꯌꯧꯃꯤꯟꯅꯔꯛꯈꯤꯕꯗꯣ꯫ ꯍꯥ ꯍꯥ! ꯍꯣ, ꯀꯥꯎꯕꯤꯔꯕ꯭ꯔꯣ? ꯑꯣ, ꯃꯁꯤ ꯅꯨꯄꯤꯁꯤ ꯌꯦꯡꯉꯨꯕ ꯃꯁꯦ꯫ ꯑꯣ, ꯑꯩꯅ ꯑꯃ ꯉꯥꯡ, ꯃꯥꯅ ꯑꯃ ꯈꯨꯝ꯫ ꯍꯦ ꯏꯁꯣꯔ ꯏꯕꯨꯡꯉꯣ, ꯃꯁꯤꯒꯤ ꯅꯨꯄꯤꯁꯤꯕꯨ ꯑꯩꯅ ꯌꯥꯝꯅ ꯋꯥꯅ ꯁꯤꯅꯨꯡ ꯁꯤꯠꯇ ꯐꯥꯖꯔꯛꯈꯤꯕꯤ ꯑꯩꯒꯤ ꯃꯇꯝ ꯑꯃꯒꯤ ꯅꯨꯄꯤ ꯑꯌꯤꯡꯕꯤꯗꯨꯅꯤꯀꯣ꯫ ꯑꯣ, ꯃꯇꯝꯗꯨꯗꯅ ꯀꯌꯥꯗ ꯐꯖꯔꯤꯕ, ꯁꯝꯂꯥꯡ ꯅꯤꯡꯗꯨ ꯌꯩꯔꯗꯅ, ꯀꯨꯆꯨꯅ ꯉꯧꯔꯣꯛ ꯉꯧꯔꯗꯅ꯫ ꯑꯗꯨꯕꯨ ꯍꯧꯖꯤꯛꯇꯤ ꯂꯣꯏꯔꯦ, ꯂꯣꯏꯔꯦ꯫ ꯈꯨꯅꯤꯡ ꯏꯀꯥꯏ ꯍꯦꯛ ꯀꯥꯏꯔꯗꯅ, ꯇꯨꯃꯤꯟꯅꯕꯗꯒ ꯃꯈꯣꯡ ꯃꯈꯨꯠꯅꯒ ꯊꯦꯡꯉꯛꯄꯁꯤꯗꯤ, ꯑꯣꯏꯃꯥ! ꯀꯪꯕꯨ ꯈꯪꯉꯦ ꯍꯥꯏꯕ꯫ ꯇꯤꯡꯈꯪ ꯃꯔꯛꯇ ꯍꯤꯞꯄꯁꯤ ꯃꯉꯥꯏꯌꯦꯕ꯫ ꯀꯩꯅꯣ ꯇꯥꯃꯣ? ꯆꯥꯛ ꯂꯥꯝꯕꯕꯨ ꯀꯞꯇ꯭ꯔꯁꯨ ꯍꯥꯏꯕ ꯌꯥꯕꯗꯨꯕꯨ? ꯍꯥ? In the night, mosquito ꯊꯨꯟꯗ ꯆꯤꯛ, ꯅꯣꯡꯉꯥꯜꯂꯒ ꯌꯦꯡ ꯄꯣꯝꯃꯦ꯫ ꯅꯨꯄꯤꯁꯤꯡ ꯀꯥꯞꯄꯗ ꯐꯤꯗꯤꯡ ꯐꯤꯗꯤꯡ ꯆꯣꯡꯉꯦ꯫ ꯈꯪꯉꯤꯍꯦ, ꯑꯃꯝꯕꯁꯤꯗ ꯅꯌꯥ ꯉꯥꯛꯇ꯫ ꯅꯊꯧ ꯂꯩꯕ꯭ꯔꯣ? ꯀꯨꯁꯤꯅꯦ ꯀꯨꯁꯤ꯫ ꯍꯦ, ꯑꯣꯛ ꯆꯥꯖꯤꯟꯃꯤꯅ ꯗꯥꯏꯇꯤꯡ ꯇꯧꯕꯤ ꯃꯥꯟꯕꯤ꯫ ꯑꯍꯤꯡꯁꯤꯗ ꯊꯦꯀꯣꯏ ꯅꯥꯀꯣꯏ, ꯊꯦꯀꯣꯏ ꯅꯥꯀꯣꯏ, ꯊꯦꯀꯣꯏ ꯅꯥꯀꯣꯏ꯫ ꯉꯥꯏꯍꯥꯛꯇꯪ ꯄꯣꯊꯥꯒꯦ ꯇꯧꯕꯁꯤꯗ꯫ ꯀꯔꯤ? ꯑꯩꯕꯨ ꯑꯣꯛ ꯆꯥꯖꯤꯟꯕꯤꯒ ꯀꯝꯄꯤꯌꯔ ꯇꯧꯕ? ꯍꯣꯏ ꯃꯥꯎ, ꯅꯁꯝꯗꯣ ꯈꯨꯗꯥꯡꯁꯤꯗ ꯎꯔ ꯂꯩꯊꯠꯂꯒ ꯈꯥꯕꯩꯁꯤꯅ ꯊꯥ ꯁꯅꯥꯎ ꯍꯥꯏꯕ꯭ꯔꯣ? ꯍꯥ? ꯍꯩꯃꯥ, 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 ꯃꯆꯤꯟꯁꯦ ꯀꯌꯥꯗꯅꯤ ꯌꯦꯡꯉꯨꯅꯦ꯫ ꯈꯪꯒꯅꯤ ꯅꯪ, ꯑꯗꯨ ꯑꯣꯏꯇꯥꯔꯗꯤ ꯅꯁꯝꯁꯦ꯫ ꯁꯝꯒ ꯐꯣꯏꯔꯛꯇꯅ ꯈꯪꯒꯅꯤ, ꯅꯔꯨ ꯀꯣꯛꯊꯣꯛꯑ ꯊꯥꯈꯤꯒꯦ꯫ ꯁꯤꯔꯦ, ꯁꯤꯔꯦ, ꯑꯩ ꯁꯤꯔꯦ, ꯁꯤꯔꯦ꯫ ꯅꯪꯅ ꯉꯝꯕ ꯌꯥꯕ꯭ꯔꯥ? ꯁꯤꯔꯦ꯫ ꯇꯣꯃꯤꯅꯥ! ꯍꯣꯏꯃꯥ! ꯏꯁ, ꯁꯤꯕꯨ ꯁꯤꯔꯝꯅꯤꯗ꯫ ꯃꯈꯣꯟꯅꯤ ꯀꯥꯏꯅ ꯌꯣꯡꯅ ꯈꯣꯡꯕ ꯍꯦꯛ ꯃꯥꯜꯂꯗꯅ꯫ ꯏꯁ, ꯅꯥꯀꯣꯡꯁꯤꯁꯨ ꯄꯪꯈ꯭ꯔꯕ ꯈꯪꯗꯦ꯫ ꯉꯪꯉꯒ ꯑꯗꯨꯝ ꯂꯩꯔꯦ ꯃꯤ꯫ ꯏꯁ, ꯃꯈꯣꯏꯒꯤ ꯁꯔꯣꯏ ꯉꯥꯔꯣꯏ ꯐꯨꯔꯨꯞꯁꯤꯅ ꯖꯨꯗ ꯂꯩꯒꯗꯕ ꯃꯣꯏꯅ ꯁꯔꯣꯏ ꯉꯥꯔꯣꯏ ꯑꯣꯏꯁꯜꯂꯗꯅ꯫ ꯏꯁ, ꯀꯣꯛꯁꯤꯁꯨ ꯆꯤꯛꯄꯅ ꯌꯥꯗ꯭ꯔꯦꯗ꯫ ꯍꯨꯃꯥꯡꯅꯁꯨ, ꯀꯩꯅꯣꯁꯤꯗꯤ ꯁꯝꯅꯤ꯫ ꯃꯣꯏ ꯁ꯭ꯋꯥꯏꯁꯤꯗꯤ ꯃꯇꯥ ꯑꯃꯅꯤꯅ꯫ ꯆꯠꯇ ꯆꯠꯆꯍꯧꯔꯒꯦꯗ꯫ ꯁꯔꯣꯏ ꯉꯥꯔꯣꯏ ꯍꯥꯏꯕ ꯐꯨꯔꯨꯞ ꯑꯁꯦ ꯅꯪꯒ ꯂꯣꯏꯅ ꯆꯦꯟꯊꯍꯜꯂꯕꯅꯤ꯫ ꯂꯩꯉꯧꯒꯁꯨ ꯁꯝꯒ ꯐꯣꯏꯅꯗꯅ ꯃꯥꯒ ꯁꯨꯝ ꯍꯦꯛꯇ ꯈꯟꯅꯔꯝꯕ ꯅꯪꯁꯤꯕꯨ ꯀꯔꯝꯕ ꯁꯔꯣꯏ ꯉꯥꯔꯣꯏꯅꯣ ꯍꯥꯏꯕꯅꯤꯗ꯫ ꯅꯪꯒꯤ ꯀꯦꯁ ꯃꯌꯥꯝꯁꯦ ꯑꯩ ꯄꯨꯕ ꯊꯥꯡꯕ ꯉꯝꯗ꯭ꯔꯦ꯫ ꯄꯋꯥꯔꯗꯤ ꯃꯣꯏꯅ ꯍꯦꯜꯂꯦꯁꯨ ꯅꯪ ꯀꯥꯎꯔ ꯃꯥꯜꯂꯦ꯫ ꯈꯂꯤ ꯈꯂꯤꯅ ꯃꯔꯣꯟ ꯑꯃ ꯂꯥꯎꯔꯤꯕ꯫ ꯉꯥꯡꯖꯅꯤꯡꯈ꯭ꯔ ꯄꯣꯠꯅꯤ꯫ ꯃꯊꯧꯗꯤ ꯏꯔꯩ ꯂꯩꯇ꯭ꯔꯒ ꯑꯩꯗ ꯄꯥꯟꯅꯔꯒ ꯂꯩꯕ ꯑꯣꯏꯅ ꯇꯧꯔꯗꯅ꯫ ꯀꯩꯅꯣ ꯑꯩ ꯀꯣꯛꯁꯤꯅ ꯈꯪꯏꯪ ꯏꯪꯉꯛꯏꯁꯤꯅ? ꯏꯃꯥ! ꯑꯃꯨꯛ ꯀꯩꯗꯧꯔꯦ? Oh no! Where is my ꯁꯝ? Where? Where? ꯑꯩ ꯂꯣꯁ ꯑꯣꯏꯕ ꯇꯥꯔꯕ? ꯇꯧꯗ ꯁꯥꯖꯩꯁꯦ꯫ ꯁ꯭ꯋꯥꯏꯗꯒ ꯇꯥꯗ ꯖꯥꯠꯂꯥ? ꯁꯝꯗꯣ ꯁ꯭ꯋꯥꯏꯗꯒ ꯇꯥꯗ ꯖꯥꯠꯂꯥ? ꯁꯝꯗꯣ꯫ ꯑꯣꯏꯃꯥ! ꯃꯊꯪꯗꯤ ꯈꯪꯅꯤꯕ, ꯃꯃꯤꯠꯇꯨꯗ ꯈꯨꯠꯆꯞꯄꯤꯁꯤꯅ ꯆꯞꯀꯦꯕ꯫ ꯅꯪ ꯈꯪꯅꯤꯕ, ꯏꯔꯣꯏ ꯃꯥꯟꯕꯤ ꯅꯪ꯫ ꯇꯥꯃꯣ ꯖꯤꯡꯖꯤꯡ, ꯀꯩ ꯏꯟꯖꯥꯡ ꯆꯥꯔꯛꯀꯦ? ꯂꯩꯈꯥꯏ ꯐꯂꯥꯟꯗꯤ ꯌꯣꯡꯆꯥꯛ ꯆꯥꯔꯦ, ꯊꯥꯁꯤ꯫ ꯍꯩꯅꯗꯦꯍꯦ꯫ My dear Dagmar, ꯑꯩꯁꯦ ꯐꯖꯕ꯭ꯔꯥ? ꯉꯔꯥꯡꯗꯤ ꯖꯤꯡꯒꯜ ꯕꯂꯥ ꯁꯦꯂꯨꯟꯗ ꯀꯦꯊꯔꯨꯔꯦ꯫ ꯑꯦ, ꯑꯩꯗꯤ ꯉꯁꯥꯏ ꯑꯩꯈꯣꯏꯕꯨ ꯎꯕꯨ ꯎꯗꯦ, ꯍꯧꯖꯤꯛꯇꯕꯨ ꯎꯏꯅꯦ꯫ ꯁꯤꯗꯤ ꯄꯨꯔꯥ ꯁꯣꯅꯤꯌꯥ ꯃꯆꯥꯒꯤ ꯐꯥꯗꯔ ꯖꯦꯔꯣꯛꯁ ꯖꯪ ꯃꯥꯡꯒꯣꯟꯖꯥꯎꯅꯤꯅꯦ꯫ ꯍꯥ? ꯑꯩꯕꯨ ꯁꯣꯅꯤꯌꯥ ꯃꯄꯥ ꯃꯥꯡꯒꯣꯟꯖꯥꯎ? ꯊꯨꯝ ꯊꯨꯝ ꯄꯤꯡ ꯄꯤꯡ ꯄꯣꯡ ꯄꯥꯡ ꯄꯥꯡ꯫ ꯇꯥꯃꯣ ꯖꯤꯡꯖꯤꯡ, ꯅꯪꯒꯤ ꯎꯕꯗ ꯖꯤꯡ ꯖꯤꯡ ꯂꯥꯎꯕ ꯃꯥꯏꯊꯣꯡꯗꯨꯗ ꯑꯅꯣꯞꯁꯦ ꯑꯃꯇ ꯎꯞꯁꯤꯜꯂꯣ꯫ ꯃꯣꯔꯦ ꯃꯥꯡꯒꯣꯟꯖꯥꯎ ꯃꯥꯟꯕ꯭ꯔꯥ ꯌꯦꯡꯒꯦ꯫ ꯕꯥ, ꯋꯥ, ꯃꯧꯕꯤ ꯋꯥ, ꯁꯤꯗꯤ ꯗꯥꯏꯔꯦꯛ ꯊꯣꯝꯇꯠꯂꯦꯍꯦ꯫ ꯄꯨꯔꯥ ꯃꯥꯡꯒꯣꯟꯖꯥꯎꯅꯦ, my dear ꯃꯥꯡꯒꯣꯟꯖꯥꯎ꯫ ꯍꯥ? ꯑꯩꯕꯨ ꯃꯥꯡꯒꯣꯟꯖꯥꯎ? ꯏꯕꯦꯝꯃ, ꯅꯪꯁꯦ ꯍꯌꯦꯡꯋꯥꯏ ꯂꯩꯃꯤꯟꯅꯕ ꯅꯨꯡꯉꯥꯏꯗꯧ ꯃꯥꯟꯗꯦꯕꯨ꯫ ꯇꯥꯃꯣꯁꯨ ꯃꯥꯟꯗꯦꯕꯣ꯫ ꯑꯗꯨꯗꯤ ꯇꯣꯛꯅꯔꯁꯤ꯫ ꯑꯦ, ꯑꯗꯨꯗꯤ ꯀꯩꯁꯨ ꯀꯥꯏꯗꯦꯅ, ꯇꯥꯃꯣꯏ ꯑꯄꯥꯝꯕꯅꯤ꯫ ꯌꯥꯝꯅ ꯐꯔꯦ, ꯉꯁꯤꯗꯒꯤ ꯑꯩꯈꯣꯏꯅꯤ ꯕꯥꯏ꯫ ꯇꯥꯃꯣꯅ ꯑꯩꯉꯣꯟꯗꯒꯤ ꯑꯍꯦꯟꯕꯤ ꯑꯃ ꯄꯥꯝꯂꯒ ꯑꯩꯉꯣꯟꯗ ꯏꯔꯥꯟ ꯍꯦꯛꯇ ꯊꯥꯡꯖꯟꯕꯩ ꯋꯥꯅꯤꯅꯦ꯫ ꯅꯪꯁꯨ ꯀꯅꯥꯅꯣ ꯑꯃ ꯂꯩꯔꯒ ꯑꯩꯉꯣꯟꯗ ꯊꯥꯖꯗꯦ ꯊꯥꯖꯗꯦ ꯍꯥꯏꯔꯤꯗꯨꯗꯤ꯫ ꯑꯗꯨꯗꯤ ꯅꯠꯇꯦ, ꯅꯣꯡꯃ ꯈꯪꯂꯛꯈꯤꯅꯤ ꯇꯥꯃꯣ꯫ ꯑꯦ, ꯀꯥꯟꯗꯦ꯫ ꯔꯦꯁꯇꯨꯔꯦꯟꯒꯤ ꯄꯩꯁꯥ, ꯁꯤꯅꯦꯃꯥ ꯇꯤꯀꯦꯠ, ꯅ꯭ꯌꯨ ꯌꯔꯒꯤ ꯈꯨꯗꯣꯜꯄꯣꯠꯀꯤ ꯄꯩꯁꯥ ꯃꯌꯥꯝꯗꯣ ꯂꯣꯏꯅ ꯍꯜꯂꯝꯃꯣ꯫ ꯁꯦ, ꯈꯥꯝꯃꯁꯦ꯫ ꯑꯩ ꯇꯣꯡꯉꯒꯦ꯫ ꯇꯥꯡꯒ ꯂꯣꯏꯅꯅꯅꯦ ꯕꯤꯜ ꯁꯥꯔꯒ ꯄꯤꯔꯛꯑꯣ꯫ ꯑꯩ ꯍꯦꯛꯇ ꯁꯤꯡꯒꯦ꯫ ꯑꯗꯨꯒ ꯈꯪꯒꯗꯕ ꯑꯃꯅ, ꯑꯩꯅꯁꯨ ꯀ꯭ꯔꯣꯁ ꯃꯌꯥꯝ ꯑꯃ ꯇꯧꯈꯤꯕꯅꯤ꯫ ꯍꯣꯏ, ꯊꯣꯡꯗꯨ ꯇꯦꯛꯀꯅꯤꯅꯦ꯫ ꯅꯪꯒꯤ ꯁꯤꯒꯨꯝꯕ ꯊꯣꯡꯁꯤꯗꯤ ꯂꯤꯁꯤꯡ ꯂꯤꯁꯤꯡ ꯁꯤꯡꯕꯤꯒꯦ꯫ ꯏꯕꯥꯅꯤ ꯇꯣꯛꯅꯔꯁꯦ ꯑꯗꯨꯗꯤ꯫ ꯑꯩ ꯍꯟꯗꯛꯇꯤ ꯀꯨꯝꯊꯈ꯭ꯔꯦ꯫ ꯍꯥ? ꯀꯅꯥꯅꯕꯨ ꯄꯨꯕ ꯊꯥꯡꯕ ꯉꯝꯗꯣꯏꯅꯣ? ꯊꯕꯛ ꯃꯌꯥꯝꯁꯦ ꯅꯣꯡꯉꯥꯟꯕꯗꯩ ꯅꯨꯃꯤꯠ ꯇꯥꯕ ꯏꯊꯟꯗꯇ ꯄꯨꯕ ꯊꯥꯡꯕ ꯉꯝꯃꯔꯣꯏ꯫ ꯏꯃꯥ ꯏꯄꯦꯝꯃ, ꯋꯥꯕꯅ ꯁꯤꯗꯧꯔꯦꯕ꯫ ꯀꯨꯞꯅꯣꯝ ꯊꯛꯅꯣꯝ ꯃꯌꯥꯝꯁꯤꯗꯤ ꯏꯆꯥ ꯍꯤꯡꯉꯦꯅ ꯇꯧꯔꯤꯁꯤꯅ ꯃꯔꯣꯜ ꯑꯃ꯫ ꯀꯅꯥꯅꯕꯨ ꯉꯝꯗꯧꯅꯣ? ꯏꯃꯥ, ꯆꯥꯛ ꯂꯣꯏꯔꯕꯣ? ꯍꯣ, ꯀꯅꯥꯅꯕꯨ ꯄꯨꯕ ꯊꯥꯡꯕ ꯉꯝꯗꯣꯏꯅꯣ? ꯁꯤꯔꯝꯗꯥꯏ ꯐꯥꯎꯕ ꯍꯦꯛ ꯂꯥꯛꯅꯩ ꯍꯥꯏꯕꯗꯣ ꯑꯩꯉꯣꯟꯗ ꯍꯦꯛ ꯊꯣꯛꯏꯗ꯫ ꯅꯌꯨꯝ ꯅꯀꯩ ꯄꯥꯟꯁꯤꯜꯂꯣ ꯍꯥꯏꯕꯁꯨ ꯌꯥꯗꯦ꯫ ꯅꯃꯥꯟ ꯅꯃꯥꯟꯅꯕꯁꯤꯡꯒꯤ ꯃꯆꯥꯁꯤꯡꯗꯤꯅꯦ ꯄꯥꯈꯪ ꯂꯩꯁꯥꯕꯤ ꯂꯣꯏ ꯐꯥꯈ꯭ꯔꯕꯅꯤ꯫ ꯒ꯭ꯌꯥꯟ ꯇꯥꯗꯦꯗꯀꯣ꯫ ꯍꯣꯏ ꯏꯃꯥ, ꯏꯁꯧꯗꯣ ꯂꯥꯡꯉꯒꯅꯦ ꯆꯥꯛꯇꯣ ꯊꯣꯡꯗꯧꯕꯩꯗꯤ ꯊꯣꯡꯉꯨꯔꯅꯨ꯫ ꯑꯩ ꯊꯣꯡꯉꯒꯦ, ꯊꯅꯝꯃꯨ꯫ ꯍꯅꯨ ꯂꯝꯆꯥ ꯃꯥꯟꯕ ꯃꯍꯥꯁꯤꯒꯩꯖꯟ, ꯅꯃꯥꯟ ꯅꯃꯥꯟꯅꯕꯁꯤꯡꯒꯤ ꯃꯃꯥꯡꯗ ꯅꯃꯥꯏꯗꯣ ꯈꯔ ꯏꯀꯥꯏꯌꯨꯅꯦꯍꯦ꯫ ꯑꯦ, ꯑꯩꯗꯤ ꯀꯩꯗꯧꯕꯩ ꯏꯀꯥꯏꯖꯗꯣꯏꯕ? ꯇꯥꯅꯤꯡꯗꯕ ꯋꯥ ꯉꯥꯛꯇ ꯏꯃꯥꯅ ꯉꯥꯡꯉꯤꯁꯦ꯫ ꯏꯁꯧꯗꯣ ꯌꯥꯝ ꯂꯥꯡꯉꯒꯗꯤꯅꯦ, ꯂꯥꯡꯍꯧꯔꯣ꯫ ꯑꯩ ꯆꯠꯂꯦ꯫ ꯈꯪꯒꯗꯕ ꯑꯃꯅ ꯈꯪꯗ꯭ꯔꯤꯉꯩꯁꯤꯗ ꯑꯁꯤꯃꯁꯨ ꯈꯪꯉꯣꯏꯗꯧꯔꯤꯕ ꯈꯪꯗꯦ꯫ ꯅꯣꯡꯇ ꯉꯥꯟꯈꯤꯖꯅꯨ ꯑꯇꯣꯝꯕꯁꯤꯒꯤ ꯑꯣꯏꯅ ꯏꯃꯧ ꯍꯥꯏꯕ ꯆꯠꯀꯦ꯫ ꯏꯃꯥ, ꯅꯣꯏꯅ ꯉꯁꯥꯏꯗꯩ ꯉꯥꯡꯅꯔꯤꯗꯣ ꯇꯥꯅꯤꯡꯗꯦꯀꯣ꯫ ꯋꯥꯊꯤ ꯋꯥꯔꯦꯝ ꯉꯁꯥꯏꯗꯩꯅꯦ꯫ ꯂꯥꯏꯔꯤꯛ ꯉꯥꯛꯇꯪ ꯌꯦꯡꯒꯦ ꯇꯧꯕꯁꯤꯗ ꯀꯣꯛꯀ ꯆꯤꯛꯑꯦ ꯑꯁꯦꯡꯕ꯫ ꯁꯤꯗꯅꯦ ꯑꯩꯅ ꯌꯨꯝꯗꯒ ꯍꯟꯖꯤꯜꯂꯣꯏꯗꯣꯏꯁꯦ꯫ ꯍꯦ, ꯅꯪꯁꯨ ꯍꯧꯔꯛꯑꯕ꯭ꯔꯥ? ꯏꯆꯥ ꯅꯨꯄꯥ ꯑꯅꯤꯈꯛ ꯄꯣꯛꯄꯁꯦ ꯀꯥꯟꯅꯗꯕ ꯉꯥꯛꯇ ꯍꯦꯛ ꯑꯣꯏꯅ ꯇꯧꯔꯗꯅ꯫ ꯄꯦꯜꯂꯕꯗꯤꯍꯦ ꯑꯩ꯫ ꯆꯞ ꯍꯦꯛ ꯃꯥꯟꯅꯖꯩ꯫ ꯅꯈꯣꯏ ꯂꯩꯌꯨꯀꯣ, ꯑꯩꯅ ꯊꯣꯡꯕ ꯆꯥꯛ ꯑꯁꯦ ꯆꯥꯔꯒꯅꯦ ꯅꯨꯡꯉꯥꯏ ꯅꯨꯡꯉꯥꯏꯅ ꯂꯩꯌꯨꯀꯣ꯫ ꯏꯆꯦꯃ, ꯇꯨ, ꯑꯥꯗ ꯅꯣꯏ ꯈꯔ ꯆꯠꯂꯦ꯫ ꯏꯔꯥꯡ ꯇꯧꯁꯜꯂꯨꯆꯣ ꯍꯥꯏꯕ꯫ ꯍꯥ? ꯀꯩ ꯍꯥꯏꯕ? ꯏꯃꯥ, ꯇꯨ, ꯑꯥꯗ ꯆꯠꯂꯤꯁꯦ ꯅꯪꯒꯤ ꯀ꯭ꯔꯁꯇꯨꯅꯦ ꯍꯥꯏꯕ꯫ ꯏꯀꯥꯏꯅꯤ ꯏꯀꯥꯏꯔꯣꯏꯁꯨ ꯈꯪꯗꯦ ꯃꯁꯤꯒꯤ ꯎꯇꯤꯟ ꯃꯥꯟꯕꯤꯁꯦ꯫ ꯏꯀꯥꯏꯔꯤꯔꯣ ꯏꯆꯦꯃ? ꯐꯣꯡꯗꯣꯛꯇꯕ ꯅꯨꯡꯁꯤꯕ ꯀꯣꯟꯅꯊꯪꯗ ꯆꯥꯛꯆꯍꯧꯖꯅꯤꯀꯣ꯫ ꯍꯣꯏꯅꯦ, ꯅꯪ ꯍꯥꯏꯗꯨꯝꯅ ꯑꯩ ꯑꯝꯇ ꯇꯥꯟꯅꯔꯨꯈꯤꯒꯦ꯫ ꯅꯨꯄꯤ, ꯅꯨꯄꯤ, ꯅꯨꯄꯤ꯫ ꯅꯨꯄꯤꯁꯨ ꯐꯥꯒꯤꯔꯕ? ꯎꯗ ꯋꯥꯗ ꯄꯥꯟꯕ꯭ꯔꯕ? ꯁꯛꯅꯦꯅ ꯆꯣꯞꯐꯝ ꯃꯥꯟꯈꯩ ꯐꯣꯛꯄꯤꯔꯝꯃꯦ꯫ ꯁꯤꯗꯕꯨ ꯀꯔꯝꯕ ꯅꯨꯄꯤꯅ ꯍꯔꯥꯎ ꯍꯔꯥꯎ ꯌꯥꯔꯛꯇꯣꯔꯤꯒꯦꯕ? ꯂꯥꯁꯇꯅꯦ, ꯂꯥꯁꯇ ꯑꯩ ꯑꯣꯏꯅ ꯅꯨꯄꯤ ꯑꯣꯜꯂꯒ ꯅꯨꯄꯥ ꯀꯣꯏꯕ ꯈꯪꯄꯣꯠꯇꯦ꯫ ꯀꯥꯏ ꯆꯠꯇꯣꯏꯅꯣ, ꯀ꯭ꯔꯁ? ꯀꯗꯥꯏꯗꯒꯤ ꯕꯤꯍꯥꯔꯤꯅꯣ? ꯀꯔꯤꯒꯤꯅꯣ ꯅꯪꯅ ꯅꯣꯛꯄꯗ ꯌꯨꯕꯤ ꯌꯨꯝꯃꯤꯗꯨꯅ? ꯃꯊꯣꯡ ꯃꯔꯝ ꯈꯪꯗꯕ꯫ ꯑꯁꯨꯛ ꯁꯥꯡꯅ ꯊꯣꯛꯂꯛꯏꯁꯤꯕꯨ ꯌꯨꯕꯤꯗꯨ ꯂꯥꯟꯁꯤꯜꯂꯛꯑ ꯐꯒꯗ꯭ꯔꯥ ꯁꯥꯎꯕꯗꯨ꯫ ꯅꯪ ꯈꯪꯉꯤꯕ? ꯅꯣꯏ ꯌꯨꯝꯗ ꯂꯥꯛꯑ ꯇꯝꯗꯒꯤꯕ ꯅꯪ꯫